ꯐ꯭ꯔꯦꯟꯁ, ꯍꯧꯖꯤꯛꯀꯤ ꯑꯣꯏꯕ ꯑꯞꯗꯦꯠ ꯈꯔꯁꯨ ꯂꯥꯛꯑꯦ꯫ ꯑꯗꯣ ꯑꯞꯗꯦꯠ ꯈꯔꯁꯤ ꯑꯩ ꯃꯌꯥꯝꯗ ꯄꯥꯎꯗꯝꯖꯒꯦ꯫ ꯑꯗꯨꯒ ꯑꯍꯥꯟꯕꯗ ꯍꯧꯖꯤꯛ ꯂꯩꯔꯤꯁꯦ, ꯃꯃꯥꯡꯒꯤ ꯚꯤꯗꯤꯑꯣꯗ ꯑꯩꯅ ꯐꯣꯡꯗꯣꯛꯈꯤꯕꯗ, ꯑꯩꯈꯣꯏ ꯁꯥꯎꯗꯤꯗ ꯂꯩꯕ ꯏꯌꯥꯔꯕꯦꯁ ꯑꯃꯗ ꯏꯔꯥꯟꯅ ꯃꯤꯁꯥꯏꯜ ꯑꯦꯇꯦꯛ ꯇꯧꯔꯀꯥꯟꯗ ꯃꯈꯣꯏꯒꯤ ꯐ꯭ꯌꯨꯑꯦꯜ ꯇꯦꯡꯀꯔ ꯏꯌꯥꯔꯀ꯭ꯔꯥꯐ ꯈꯔ ꯑꯃ ꯗꯦꯃꯦꯖ ꯇꯧꯈ꯭ꯔꯦ, ꯑꯗꯨꯒ ꯑꯗꯨꯗ ꯃꯤꯑꯣꯏ ꯈꯔ, USꯀꯤ ꯑꯥꯔꯃꯤ ꯈꯔ ꯁꯤꯌꯦꯅ ꯍꯥꯏꯕꯗꯣ, ꯑꯗꯨꯒꯤ ꯍꯧꯖꯤꯛ ꯀꯦꯖꯨꯋꯦꯂꯤꯇꯤꯒꯤ ꯔꯤꯄꯣꯔꯠ ꯂꯥꯛꯄ ꯍꯧꯔꯦꯀꯣ꯫ ꯑꯗꯣ ꯑꯍꯥꯟꯕꯗ ꯍꯧꯖꯤꯛ ꯂꯩꯔꯤꯁꯦ, ꯌꯥꯝꯅ ꯃꯔꯨ ꯑꯣꯏꯕ ꯄꯥꯏꯂꯣꯠ ꯑꯃ ꯍꯥꯏꯇꯥꯔꯦ, USAꯒꯤ ꯄꯥꯏꯂꯣꯠꯁꯦ, ꯃꯍꯥꯛꯀꯤ ꯃꯃꯤꯡꯁꯦ ꯇꯥꯏꯂꯔ ꯒꯦꯔꯦꯁ ꯍꯥꯏ, ꯃꯍꯥꯛꯁꯨ ꯂꯩꯈꯤꯗ꯭ꯔꯦ ꯍꯥꯏꯕ ꯄꯣꯠ ꯑꯃ ꯍꯧꯖꯤꯛ ꯀꯦꯖꯨꯋꯦꯂꯤꯇꯤꯒꯤ ꯂꯤꯁ ꯑꯗꯨꯗ ꯍꯧꯖꯤꯛ ꯌꯥꯎꯔꯛꯑꯦ, ꯃꯦꯗꯤꯌꯥ ꯔꯤꯄꯣꯔꯠ ꯀꯌꯥꯗꯁꯨ ꯄꯜꯂꯦꯀꯣ꯫ ꯑꯗꯨꯒ ꯍꯥꯏꯔꯤꯕ ꯃꯤꯁꯛꯁꯦ, ꯄꯥꯏꯂꯣꯠ ꯑꯁꯤ, ꯇꯥꯏꯂꯔ ꯒꯦꯔꯦꯁ ꯍꯥꯏꯔꯤꯕ ꯃꯤꯁꯛ ꯑꯁꯤ, ꯃꯍꯥꯛꯁꯤ ꯀꯅꯥꯅꯣ ꯍꯥꯏꯔꯀꯥꯟꯗ, ꯑꯩꯈꯣꯏꯒꯤ ꯑꯍꯥꯟꯕ ꯂꯥꯟꯁꯤ ꯍꯧꯕ ꯅꯨꯃꯤꯠꯇ ꯏꯔꯥꯟꯗ USꯅ ꯑꯦꯇꯦꯛ ꯇꯧꯕ ꯃꯇꯝꯗ, ꯑꯩꯈꯣꯏ ꯏꯔꯥꯟꯒꯤ ꯁ꯭ꯀꯨꯜ, ꯅꯨꯄꯤ ꯃꯆꯥ ꯉꯥꯛꯇ ꯇꯝꯕ ꯁ꯭ꯀꯨꯜ ꯑꯃꯗ ꯑꯦꯇꯦꯛ ꯇꯧꯔꯒ ꯑꯉꯥꯡ ꯅꯨꯄꯤ ꯃꯆꯥ ꯁꯥꯇ꯭ꯔ 165, 70 ꯑꯗꯨꯃꯥꯏꯅ ꯁꯤꯈꯤꯕ ꯑꯃ ꯃꯌꯥꯝ ꯇꯥꯕꯤꯔꯝꯒꯅꯤꯀꯣ, ꯐꯥꯔꯁ ꯗꯦꯗ ꯇꯧꯈꯤꯕꯗꯣ꯫ ꯑꯗꯨꯒꯤ ꯅꯨꯃꯤꯠꯇꯨꯗ ꯁ꯭ꯀꯨꯜꯗ ꯑꯦꯇꯦꯛ ꯇꯧꯕꯗ ꯌꯥꯎꯕ ꯄꯥꯏꯂꯣꯠꯅꯦꯅ ꯑꯗꯨꯃꯥꯏꯅ ꯃꯦꯗꯤꯌꯥ ꯔꯤꯄꯣꯔꯠꯁꯤꯡꯗ ꯄꯜꯂꯤꯀꯣ ꯍꯧꯖꯤꯛ ꯂꯩꯔꯤꯁꯦ꯫ ꯁꯤꯃ ꯂꯩꯔꯦꯀꯣ ꯑꯍꯥꯟꯕꯒꯤ꯫ ꯑꯗꯨꯒ ꯑꯅꯤꯁꯨꯕꯗ ꯍꯧꯖꯤꯛ ꯅꯨꯃꯤꯗꯥꯡꯒꯤ ꯑꯣꯏꯅ, ꯍꯧꯖꯤꯛ ꯌꯥꯝ ꯀꯨꯏꯗ꯭ꯔꯤ, ꯍꯧꯖꯤꯛ ꯄꯨꯡꯈꯥꯏ ꯑꯃ, ꯄꯨꯡ ꯑꯃꯒꯤ ꯃꯃꯥꯡꯒꯤ ꯋꯥꯔꯤꯅꯦ꯫ F-16 ꯑꯃꯁꯨ ꯏꯔꯥꯟꯒꯤ ꯁꯥꯏꯠꯇꯒꯤ, USꯀꯤꯅꯤ ꯍꯥꯏꯀꯣ, USꯀꯤ F-16 ꯑꯃꯁꯨ ꯇꯦꯍꯔꯥꯟꯒꯤ ꯁꯥꯏꯠꯇꯒꯤ ꯁꯨꯠ ꯗꯥꯎꯟ ꯇꯧꯔꯒ ꯀꯥꯞꯊꯈ꯭ꯔꯦ ꯍꯥꯏꯕ ꯄꯣꯠ ꯑꯃꯁꯨ ꯍꯧꯖꯤꯛ ꯃꯦꯗꯤꯌꯥ ꯇꯣꯉꯥꯟ ꯇꯣꯉꯥꯟꯕ ꯃꯦꯗꯤꯌꯥ ꯔꯤꯄꯣꯔꯠꯁꯤꯡꯗ ꯑꯗꯨꯃꯥꯏꯅꯁꯨ ꯄꯜꯂꯦꯀꯣ꯫ ꯑꯗꯨ ꯑꯣꯏꯇꯥꯔꯗꯤ ꯍꯧꯖꯤꯛ ꯐꯥꯎꯕꯗ USꯀꯤ ꯐꯥꯏꯇꯔ ꯖꯦꯠꯁꯤ ꯍꯧꯖꯤꯛ ꯐꯥꯎꯕꯗ ꯏꯔꯥꯟꯅ ꯀꯥꯞꯊꯔꯤꯁꯦ ꯑꯔꯥꯎꯟ 21 ꯑꯗꯨꯃꯥꯏꯅ ꯁꯨꯔꯦꯀꯣ ꯍꯧꯖꯤꯛ ꯐꯥꯎꯕꯗ ꯀꯥꯞꯊꯔꯤꯁꯦ꯫ ꯑꯗꯨꯒ ꯇꯥꯟꯖꯥꯁꯤꯗ ꯍꯧꯖꯤꯛ ꯑꯃꯨꯛꯀ ꯌꯥꯝꯅ ꯅꯧꯕ ꯔꯤꯄꯣꯔꯠ ꯑꯃꯗ ꯍꯧꯖꯤꯛ ꯂꯥꯛꯏꯁꯤ, USꯀꯤ ꯚꯥꯏꯁ ꯄ꯭ꯔꯁꯤꯗꯦꯟ JD ꯚꯥꯟꯁꯅ ꯉꯁꯤ ꯍꯥꯏꯗꯣꯛꯈꯤꯕꯁꯦ, ꯍꯧꯖꯤꯛ ꯀꯨꯏꯗ꯭ꯔꯤꯀꯣ ꯍꯥꯏꯈꯤꯕ, ꯃꯍꯥꯛꯀꯤ ꯔꯤꯄꯣꯔꯠ ꯑꯃꯗ ꯃꯍꯥꯛꯅ ꯍꯥꯏꯈꯤꯕꯁꯦ, ꯍꯧꯖꯤꯛ ꯂꯩꯔꯤꯕ ꯏꯔꯥꯟꯒꯤ ꯋꯥꯔ ꯑꯁꯤꯗꯒꯤ ꯑꯩꯈꯣꯏ USA ꯑꯁꯤ ꯌꯥꯝ ꯊꯨꯅ ꯋꯥꯔ ꯑꯁꯤꯗꯒꯤ ꯊꯣꯛꯅꯕ ꯇꯧꯔꯅꯤ ꯍꯥꯏꯅ ꯚꯥꯏꯁ ꯄ꯭ꯔꯁꯤꯗꯦꯟ ꯑꯁꯤꯒꯤ ꯁꯥꯏꯠꯇꯒꯤꯗꯤ ꯐꯣꯡꯗꯣꯛꯈꯤꯕ ꯄꯥꯎꯁꯤꯡꯗꯨꯁꯨ ꯍꯧꯖꯤꯛ ꯃꯦꯗꯤꯌꯥꯁꯤꯡꯗꯁꯨ ꯑꯗꯨꯃꯥꯏꯅ ꯄꯜꯂꯤꯀꯣ ꯍꯧꯖꯤꯛ꯫ ꯑꯗꯨꯒ ꯑꯇꯣꯞꯄ ꯑꯃꯅ, ꯏꯖꯔꯦꯜ ꯑꯃꯁꯨꯡ USAꯒꯤ ꯁꯥꯏꯠꯇꯒꯤ ꯏꯔꯥꯟ ꯃꯅꯨꯡꯗ ꯑꯦꯌꯔ ꯁ꯭ꯇ꯭ꯔꯥꯏꯛ ꯇꯧꯕꯗ ꯏꯃꯨꯡ ꯑꯃꯒꯤ, ꯐꯦꯃꯤꯂꯤ ꯑꯃꯒꯤ, ꯏꯔꯥꯟꯒꯤ ꯃꯅꯨꯡꯗꯅꯤꯀꯣ, ꯐꯦꯃꯤꯂꯤ ꯑꯃꯒꯤ ꯃꯤꯑꯣꯏ ꯃꯔꯤ ꯄꯨꯟꯅ ꯂꯩꯈꯤꯗ꯭ꯔꯦ ꯍꯥꯏꯅ ꯍꯧꯖꯤꯛ ꯑꯜ ꯖꯖꯤꯔꯥꯒꯤ ꯔꯤꯄꯣꯔꯠꯇꯁꯨ ꯑꯗꯨꯒꯤ ꯄꯥꯎꯗꯨꯃꯁꯨ ꯄꯜꯂꯦ꯫ ꯑꯗꯨꯒ ꯇꯣꯉꯥꯟꯕ ꯔꯤꯄꯣꯔꯠ ꯑꯃꯗ ꯍꯧꯖꯤꯛ ꯍꯥꯏꯔꯤꯁꯦ, ꯑꯩꯈꯣꯏ ꯏꯔꯥꯟꯒꯤ ꯁꯥꯏꯠꯇꯒꯤ ꯍꯧꯖꯤꯛ ꯅꯨꯃꯤꯗꯥꯡꯁꯤ ꯌꯥꯝꯅ ꯀꯟꯅ ꯏꯖꯔꯦꯜꯗ ꯃꯤꯁꯥꯏꯜ ꯑꯦꯇꯦꯛ ꯇꯧꯋꯦ ꯍꯥꯏꯕꯒꯤ ꯄꯥꯎꯁꯨ ꯂꯥꯛꯑꯦ꯫ ꯑꯗꯨꯒ ꯑꯜ ꯖꯖꯤꯔꯥꯒꯤ ꯔꯤꯄꯣꯔꯠꯇ ꯄꯟꯕꯒꯤ ꯃꯇꯨꯡ ꯏꯟꯅ ꯍꯧꯖꯤꯛ ꯐꯥꯎꯕꯒꯤ ꯏꯖꯔꯦꯜꯒꯤ ꯁꯥꯏꯠꯇ ꯃꯥꯒꯤ ꯀꯦꯖꯨꯋꯦꯜꯇꯤ ꯃꯁꯤꯡ ꯍꯥꯏꯇꯥꯔꯦ, ꯀꯌꯥ ꯌꯥꯝꯅ ꯁꯤ ꯅꯠꯇ꯭ꯔꯒ ꯁꯣꯛꯏ ꯍꯥꯏꯕꯒꯤ ꯄꯣꯠꯇꯤ ꯂꯥꯛꯇ꯭ꯔꯤ, ꯑꯗꯨꯒꯤ ꯄꯥꯎꯗꯤ ꯂꯥꯛꯇ꯭ꯔꯤ꯫ ꯑꯗꯨꯕꯨ ꯃꯗꯨꯗ ꯕꯤꯜꯗꯤꯡ ꯁ꯭ꯇ꯭ꯔꯛꯆꯔ ꯀꯌꯥ ꯑꯃ ꯗꯦꯃꯦꯖ ꯇꯧꯕ, ꯗꯤꯁꯇ꯭ꯔꯣꯏ ꯇꯧꯕꯒꯤ ꯄꯥꯎꯗꯤ ꯃꯦꯗꯤꯌꯥ ꯐꯨꯇꯦꯖꯁꯤꯡꯗ ꯑꯗꯨꯃꯥꯏꯅ ꯍꯧꯖꯤꯛ ꯎꯠꯊꯣꯔꯛꯑꯦꯀꯣ꯫ ꯑꯗꯨꯒ ꯁꯤ ꯀꯦꯖꯨꯋꯦꯜꯇꯤꯒꯤ ꯐꯤꯒꯔꯁꯨ ꯑꯗꯨꯝ ꯂꯥꯛꯀꯅꯤ, ꯑꯗꯨꯁꯨ ꯉꯥꯏꯃꯤꯟꯅꯁꯦ꯫ ꯑꯩ ꯃꯊꯪꯒꯤ ꯚꯤꯗꯤꯑꯣꯗ ꯑꯩ ꯑꯞꯗꯦꯠ ꯇꯧꯖꯔꯛꯀꯦ ꯑꯗꯨꯃꯁꯨ꯫ ꯑꯗꯨꯒ ꯑꯃꯅ ꯀꯨꯋꯦꯠꯇ ꯂꯩꯕ ꯑꯩꯈꯣꯏꯒꯤ ꯏꯅꯔꯖꯤ ꯏꯟꯐ꯭ꯔꯥꯁ꯭ꯇ꯭ꯔꯛꯆꯔꯁꯤꯡꯁꯦ ꯍꯧꯖꯤꯛ ꯌꯥꯝꯅ ꯀꯟꯅ ꯏꯔꯥꯟꯒꯤ ꯁꯥꯏꯠꯇꯒꯤ ꯃꯣꯏꯁꯦ ꯃꯤꯁꯥꯏꯜ ꯀꯥꯞꯁꯤꯜꯂꯒ ꯌꯥꯝ ꯀꯟꯅ ꯊꯨꯒꯥꯏꯕꯒꯤ ꯊꯕꯛ ꯆꯠꯊꯔꯤ ꯍꯥꯏꯕ ꯄꯣꯠꯁꯨ ꯄꯥꯎꯁꯤꯡꯗ ꯄꯜꯂꯦ꯫ ꯑꯗꯨꯒ ꯑꯩꯈꯣꯏ ꯁ꯭ꯇꯤꯜ ꯄ꯭ꯂꯥꯟ ꯑꯃꯁꯨ, ꯀꯨꯋꯦꯠꯇ ꯂꯩꯕ ꯁ꯭ꯇꯤꯜ ꯄ꯭ꯂꯥꯟ ꯑꯃꯁꯨ ꯃꯤꯁꯥꯏꯜꯅ ꯍꯤꯠ ꯇꯧꯔꯒ ꯗꯤꯁꯇ꯭ꯔꯣꯏ ꯇꯧꯈ꯭ꯔꯦ ꯍꯥꯏꯅꯁꯨ ꯃꯦꯗꯤꯌꯥꯁꯤꯡꯒꯤ ꯔꯤꯄꯣꯔꯠꯇꯁꯨ ꯄꯜꯂꯦꯀꯣ꯫ ꯃꯇꯥꯡꯁꯤꯗ ꯑꯩ ꯂꯣꯏꯁꯤꯟꯖꯔꯒꯦ, ꯑꯗꯨꯒ ꯃꯊꯪꯒꯤ ꯚꯤꯗꯤꯑꯣꯗ ꯑꯃꯨꯛ ꯃꯌꯥꯝ ꯄꯨꯟꯅ ꯑꯃꯨꯛ ꯊꯦꯡꯅꯔꯁꯤ꯫